mayambu ahan maktada warina chunggi maikidagi ikok no na taramno shari aikhoina ngasisu amukana puraga lakchari aikhoina thajarakpa warida aigi khubi macha warigi nipal suba tangka ngasi tangka asidana warisina kari kamdori habado mayam punna mangna wari sitara khangbiragani taibidasi aigi khubi machagi nipal suba tangka tare suba tangka kilo silaka matamda yanba laba sakre torobi matom tamak manglem khoi ki sangoi gi matay amada phamdun wakhan kaya am khali mana khali soidan maki tamthiraba amaiba khongnem hairibu nupasina magi phattaba laikal tharakne habse torobi ni singnarami masidagi ni mangna panthaba yadana wakhalasi khanduna sarangnariba imung asidana manglem sungtum tumbanate magi thawai oiribi sanareibu mana sanari manglem su wakan yana khalibani tholiba thokdok singase karamna oiribuna habsigi sarangna bachamanna bakayam horibani magi ma mikap tholakti adum tumli aduga torobi hairiba saktam asigi matangda su mana yamna khalle khubi machagi thawaina onmani habidi khangi adubu mahakse afabara phattabra habigi maramdati manglemna thoina hena khanbanate wakalasi khanna khana sarangna ni tanja asida makhoigi yumgi thongase amakana thilaki thongse thilaka matamda manglem khangpe khangi thilibsidi torobina tumthaba yadabdagi mana thilakpani manglembu kau kauduna torobina thong thilaka matam asida manglemse ngihaktangdi thong hangmikirami torobina phajana hajarami oja ai torobini amuka thong hango thongsi khara thuna hango nataba tarabadi khudong thiba tagadoroja amuka thong hango haduna yamna toina harakpadagi manglem makuta sai macha ma paraga kariguma phattaba oramba tarbasu kanthatlage haidalage habigi wakhan maakse tholakpani aduga yumgi thongse tamna hangdolami hangdokka matamadi inem nem khraba sam khoiting khoiba torobi se orami torobi orambadagi manglemna haigalma magi sayese tamna haitakre aduga manglemna kari tore kari mak thokle haduna yamna pakhanna paw hangli matam asida torobi ne khumi oja mafum asida ikhoi leibi yarare imado hojik phawu tungli borongani imado aigi mahigi panganna wakhan tahalage aduga mafum amada aikhoi chanaba torasini oja hadun hari wahai do harakpada amukkena manglem ase thawai wakre nong sungan bani nong angro pungjadi khrik tangairabani manglemna makha tana khaningbadagi wa yamna hangnaba honai adubu torobini yadre oja wa kon hangu hojik wari sanaba wa hangnabagi matam nate horen tanja amada aina loina lirige imado ai hudoke aigi mahigi panganna hudoke haraga torobi changkre aduga mamage makhut asida mage khoitin khoikraba samasina haipetang thenglame thenga matam asida mamase ngakting madungadi makeup tholai makeup tholaka matamda torobi ukhrabadi hena kikni habadugi nungaitabasina torobi na ngaktang manglemgi tunglunami aduga mama asan wakhan taduna machabu korakpa ngasaiwai thokiba thodok kharasu mama na nisingbanina ibungo nongalabra hadun hangai machanpa manglemna nongamdi hadun ingatare matam asida manglemgi tungdagi torobi se tamna saponglai torobi uba matam asida mama se amukyana kirame adubu manglemna wari khudimaching ase mama da wakhan tanaba loin lidami hairami aduga torobina su mamangda likhiba tarabasu makha tana amukka hena wakhal tanaba wari khudimaching ase loina sengdoklami asumna wari sing ase sengdokpu loraba tungdadi mama sana torobi bu nungsine yengi aduga nungsine konsinbirami torobin harami ma hojikti mapum masida ekoi kuina lebi yararoi khudong thiba mathang lakadore aigi mit asina ubadagi aina khangjaba khara leibadagi haibani yengo asom phamungda wakhan tadana leiribu sanare mabu kandaba yade mabu kannaba honabada ekoi mafum achi thadoktuna atopa amada leiba mathau tai haduna torobin harami wadu tabada mamana atudi ekoi kadaida leibam phagani haduna hari matam asida torobina ima lambi do aising lage ima su adugo ojasu adugo ise sanare su aigi mahigi panganna aina loina aigi mathakta hakpalage adugo aina puraga chalage yamna thuna chattaba yadabani yamna thuna yodaba yadabani haduna harakpadagi torobigi mahigi pangal sungba horakre aduga sanareibna pikkarba mahagna pamkhalami mamasina magi mananganda pokhalle hojukti torobi yumgi thongsi lonsil halaga chen bhori matam asida manglem harami aidi torobina nangdi khona chelo nupani
ꯑꯁꯨꯝꯅ ꯍꯥꯏꯅꯗꯨꯅ ꯃꯪꯂꯦꯝꯕꯨꯅ ꯆꯦꯜꯍꯜꯂꯝꯃꯤ ꯑꯗꯨꯒ ꯃꯈꯣꯏ ꯑꯅꯤꯕꯨꯅ ꯃꯥꯒꯤ ꯃꯍꯩꯒꯤ ꯄꯥꯡꯒꯜꯅ ꯀꯟꯅ ꯁꯨꯡꯅꯗꯨꯅ ꯆꯦꯟꯕ ꯍꯧꯔꯛꯏ ꯆꯦꯟꯕ ꯃꯇꯝꯁꯤꯗ ꯑꯁꯨꯛꯀꯤ ꯃꯇꯤꯛ ꯌꯥꯡꯅ ꯆꯦꯜꯂꯤ ꯃꯪꯂꯦꯝꯁꯨ ꯁꯣꯔ ꯊꯕꯦꯠ ꯊꯕꯦꯠ ꯍꯣꯟꯅ ꯃꯈꯣꯏ ꯑꯅꯤꯕꯨ ꯇꯥꯜꯂꯝꯃꯤ ꯌꯥꯝꯅ ꯀꯟꯅ ꯌꯥꯡꯅ ꯆꯦꯜꯂꯛꯄꯁꯤꯅ ꯃꯈꯣꯏꯅ ꯂꯩꯔꯛ ꯑꯃꯗ ꯆꯪꯂꯝꯃꯤ ꯂꯩꯔꯛ ꯑꯗꯨ ꯆꯪꯁꯤꯜꯂꯛꯄ ꯃꯇꯝ ꯑꯁꯤꯗ ꯃꯪꯂꯦꯝꯅ ꯌꯥꯝꯅ ꯈꯪꯅꯤꯡꯅ ꯑꯃꯗꯤ ꯈꯣꯏꯔꯥꯡꯅ ꯍꯪꯉꯤ ꯑꯁꯤꯗꯤ ꯅꯨꯡꯁꯤꯔꯩ ꯑꯩꯈꯣꯏꯒꯤ ꯂꯩꯔꯛ ꯅꯠꯇ꯭ꯔꯥ ꯍꯥꯏꯗꯨꯅ ꯍꯥꯏꯔꯛꯏ ꯃꯇꯝ ꯑꯁꯤꯗ ꯇꯣꯔꯣꯕꯤꯅ ꯈꯨꯝꯃꯤ ꯃꯥꯅꯤ ꯅꯈꯣꯏꯒꯤ ꯏꯅꯦꯝꯕ ꯑꯩꯈꯣꯏꯒꯤ ꯂꯩꯔꯛꯅꯤ ꯃꯈꯣꯏꯒꯤ ꯌꯨꯝꯗꯅꯤ ꯑꯩꯅ ꯄꯨꯔꯤꯕꯁꯦ ꯃꯪꯂꯦꯝꯅ ꯀꯔꯤꯒꯤꯅꯣ ꯍꯪꯉꯤ ꯇꯣꯔꯣꯕꯤꯅ ꯈꯨꯝꯃꯤ ꯃꯈꯣꯏꯒꯤ ꯌꯨꯝꯗ ꯅꯠꯇ꯭ꯔꯕꯗꯤ ꯑꯩꯈꯣꯏꯒꯤ ꯂꯣꯠꯐꯝ ꯂꯩꯇꯦ ꯍꯥꯏꯗꯨꯅ ꯍꯥꯏꯔꯛꯏ ꯑꯁꯨꯝꯅ ꯃꯈꯣꯏꯒꯤ ꯃꯪꯒꯣꯜ ꯑꯁꯤ ꯌꯧꯔꯔꯦ ꯅꯨꯡꯁꯤꯔꯩꯗꯤ ꯋꯥꯈꯜ ꯑꯃꯅꯤ ꯃꯍꯥꯛꯇꯤ ꯋꯥꯈꯜ ꯇꯥꯕ ꯅꯠꯇꯦ ꯃꯤꯒꯨꯝꯗꯅ ꯐꯖꯅ ꯂꯩꯕꯁꯨ ꯅꯠꯇꯦ ꯃꯃꯥꯁꯦ ꯃꯥꯒꯤ ꯃꯅꯪꯒꯟꯗ ꯄꯣꯔꯝꯕꯁꯤ ꯇꯞꯅ ꯊꯥꯡꯊꯕꯤꯔꯦ ꯑꯗꯨꯒ ꯇꯣꯔꯣꯕꯤꯅ ꯊꯣꯡ ꯍꯥꯡꯉꯨ ꯍꯥꯏꯗꯨꯅ ꯀꯧꯕ ꯍꯧꯔꯛꯏ ꯃꯅꯨꯡ ꯑꯁꯤꯗꯅ ꯅꯨꯡꯁꯤꯔꯩꯒꯤ ꯃꯃꯥ ꯑꯃꯗꯤ ꯃꯃꯥ ꯑꯁꯤꯒꯤ ꯃꯄꯥꯅꯨꯄꯥꯁꯦ ꯊꯋꯥꯏ ꯌꯥꯝꯅ ꯆꯥꯛꯅ ꯄꯥꯈꯠꯅ ꯑꯃꯗꯤ ꯀꯞꯅ ꯈꯪꯂꯝꯂꯤꯕꯅꯤ ꯅꯨꯡꯁꯤꯔꯩꯗꯣ ꯌꯨꯝ ꯑꯁꯤꯗꯒꯤ ꯊꯣꯛꯈ꯭ꯔꯦ ꯍꯥꯏꯕꯗꯤ ꯃꯈꯣꯏꯁꯨ ꯉꯁꯥꯏꯋꯥꯏꯅ ꯃꯤꯀꯞ ꯊꯣꯔꯛꯄ ꯃꯇꯝꯗ ꯈꯪꯈ꯭ꯔꯕꯅꯤ ꯀꯗꯥꯏꯗ ꯂꯩꯕꯅꯣ ꯍꯥꯏꯗꯨꯅ ꯉꯥꯏꯍꯥꯛꯇꯪ ꯃꯈꯣꯏꯁꯨ ꯀꯣꯏꯊꯤ ꯊꯤꯔꯨꯔꯕꯅꯤ ꯑꯃꯝꯕ ꯑꯊꯦꯡꯕ ꯃꯇꯝꯅꯤꯅ ꯃꯈꯣꯏꯅ ꯀꯣꯏꯆꯠ ꯆꯠꯂꯕꯗꯤ ꯈꯨꯗꯣꯡꯊꯤꯕ ꯅꯪꯒꯅꯤ ꯍꯥꯏꯕꯗꯨꯒꯤ ꯀꯤꯖꯕꯁꯤꯅ ꯃꯈꯣꯏ ꯏꯃꯨꯡ ꯑꯁꯤꯗ ꯀꯞꯇꯨꯅ ꯂꯩꯔꯤꯕꯅꯤ ꯊꯣꯡ ꯑꯗꯨꯕꯨ ꯀꯟꯅ ꯊꯤꯜꯂꯛꯄ ꯃꯇꯝꯗ ꯃꯈꯣꯏ ꯑꯅꯤ ꯑꯁꯦ ꯄꯥꯈꯠꯂꯝꯃꯤ ꯀꯅꯥꯅꯣ ꯀꯧꯔꯤꯕꯁꯤꯕꯨ ꯍꯥꯏꯗꯨꯅ ꯉꯥꯏꯍꯥꯛꯇꯪ ꯈꯟꯖꯥꯟꯅꯩ ꯃꯁꯤꯗꯒꯤ ꯃꯧꯄꯥꯅꯨꯄꯥꯗꯨꯅ ꯊꯧꯅꯥ ꯐꯅ ꯃꯥꯒꯤ ꯃꯈꯨꯠꯇ ꯊꯥꯡ ꯑꯃ ꯄꯥꯏꯈ꯭ꯔꯦ ꯑꯗꯨꯒ ꯊꯣꯡ ꯑꯗꯨ ꯍꯥꯡꯗꯣꯛꯀꯦ ꯍꯥꯏꯗꯨꯅ ꯇꯞꯅ ꯊꯣꯔꯛꯏ ꯍꯧꯖꯤꯛꯇꯤ ꯃꯈꯣꯏꯁꯤꯡ ꯑꯁꯤ ꯂꯣꯏꯅ ꯆꯔꯥꯡꯅꯕ ꯑꯀꯤꯕ ꯍꯥꯏꯕꯗꯨ ꯄꯣꯛꯅꯔꯤꯕꯅꯤ ꯀꯔꯤꯒꯤꯅꯣ ꯍꯥꯏꯕ ꯃꯇꯝ ꯑꯁꯤꯗ ꯉꯁꯤ ꯃꯇꯝ ꯈꯔꯒꯤ ꯃꯅꯨꯡ ꯑꯁꯤꯗ ꯑꯁꯨꯝꯅ ꯑꯀꯤ ꯑꯈꯪ ꯀꯌꯥ ꯑꯃ ꯇꯧꯕ ꯂꯥꯏ ꯊꯥꯖꯤꯟꯕ ꯀꯌా ꯑꯃ ꯊꯣꯛꯄꯅꯆꯤꯡꯕ ꯀꯌꯥ ꯑꯃ ꯂꯩꯕꯁꯤꯅ ꯃꯤꯒꯤ ꯈꯣꯟꯖꯦꯜ ꯁꯥꯗꯨꯅ ꯀꯧꯔꯤꯕ꯭ꯔꯥ ꯀꯅꯥꯒꯨꯝꯕ ꯐꯠꯇꯕꯁꯤꯡꯅ ꯑꯃꯥꯏꯕꯁꯤꯡꯅ ꯂꯥꯏ ꯊꯥꯖꯤꯟꯗꯨꯅ ꯑꯁꯨꯝꯅ ꯊꯣꯛꯍꯜꯂꯤꯕ꯭ꯔꯥ ꯍꯥꯏꯕꯒꯤ ꯆꯤꯡꯅꯕ ꯀꯌꯥ ꯑꯁꯤꯅ ꯑꯁꯨꯝꯅ ꯊꯥꯡ ꯄꯥꯏꯗꯨꯅ ꯊꯣꯛꯂꯛꯄꯅꯤ ꯌꯨꯝꯒꯤ ꯊꯣꯡ ꯑꯁꯤ ꯇꯞꯅ ꯍꯥꯡꯗꯣꯛꯂꯦ ꯍꯥꯡꯗꯣꯛꯄ ꯃꯇꯝ ꯑꯁꯤꯗꯗꯤ ꯃꯈꯣꯏ ꯃꯤꯑꯣꯏ ꯑꯍꯨꯝ ꯃꯔꯤ ꯑꯁꯤ ꯅꯨꯄꯥ ꯑꯁꯤꯒꯤ ꯃꯤꯠꯇ ꯎꯔꯔꯦ ꯑꯗꯨꯒ ꯌꯥꯝꯅ ꯉꯛꯂꯕ ꯑꯀꯤꯕ ꯐꯪꯂꯕ ꯏꯅꯦꯝ ꯅꯦꯝꯈ꯭ꯔꯕ ꯁꯛꯇꯝ ꯑꯃ ꯎꯕ ꯃꯇꯝ ꯑꯁꯤꯗ ꯍꯧꯖꯤꯛꯀꯤ ꯃꯃꯥ ꯑꯁꯤꯒꯤ ꯃꯄꯥꯅꯨꯄꯥꯁꯦ ꯍꯦꯟꯅ ꯉꯛꯂꯝꯃꯤ ꯀꯤꯁꯨ ꯀꯤꯔꯝꯃꯤ ꯃꯍꯥꯛꯁꯦ ꯉꯥꯏꯍꯥꯛꯇꯪ ꯁꯛꯇꯝ ꯑꯗꯨꯒ ꯃꯤꯆꯥꯟꯅꯔꯒ ꯂꯩꯔꯝꯃꯤ ꯃꯇꯝ ꯑꯁꯤꯗ ꯇꯣꯔꯣꯕꯤꯅ ꯉꯁꯥꯏꯅ ꯈꯪꯂꯕꯅꯤ ꯑꯩ ꯍꯦꯛ ꯎꯕ ꯀꯩꯅꯣꯝ ꯈꯟꯒꯅꯤ ꯍꯥꯏꯕꯁꯤ ꯍꯥꯏꯗꯨꯅ ꯇꯞꯅ ꯁꯣꯜꯂꯝꯃꯤ ꯃꯪꯂꯦꯝꯅ ꯇꯞꯅ ꯋꯥ ꯉꯥꯡꯂꯛꯏ ꯀꯀꯥ ꯋꯥꯔꯤ ꯈꯨꯗꯤꯡꯃꯛ ꯏꯃꯨꯡꯗ ꯂꯣꯏꯅ ꯁꯥꯖꯔꯒꯦ ꯑꯩꯈꯣꯏ ꯏꯃꯨꯡꯗ ꯆꯪꯒꯦ ꯍꯥꯏꯗꯨꯅ ꯍꯥꯏꯔꯛꯏ ꯅꯨꯡꯁꯤꯔꯩꯁꯨ ꯌꯥꯎꯕꯅꯤꯅ ꯃꯈꯣꯏ ꯈꯨꯗꯤꯡꯃꯛꯁꯤꯡ ꯑꯁꯤ ꯂꯣꯏꯅ ꯏꯃꯨꯡꯗ ꯆꯪꯂꯔꯦ ꯑꯗꯨꯒ ꯐꯃꯨꯡ ꯑꯃꯗ ꯅꯨꯡꯁꯤꯔꯩ ꯇꯨꯝꯍꯜꯂꯤ ꯅꯨꯡꯁꯤꯔꯩ ꯃꯃꯥꯗꯤ ꯃꯆꯥꯅꯨꯄꯤꯕꯨ ꯌꯦꯡꯗꯨꯅ ꯀꯞꯄꯤ ꯑꯗꯨꯒ ꯃꯪꯂꯦꯝꯁꯨ ꯍꯥꯟꯅꯅ ꯃꯁꯛ ꯈꯪꯕꯅꯤ ꯃꯅꯨꯡꯗ ꯃꯈꯣꯏ ꯂꯣꯏꯅ ꯐꯝꯃꯤꯟꯅꯔꯕ ꯃꯇꯝ ꯑꯁꯤꯗ ꯇꯣꯔꯣꯕꯤꯅ ꯃꯈꯣꯏꯁꯤꯡ ꯑꯁꯤꯕꯨ ꯋꯥꯈꯜ ꯇꯥꯅꯕ ꯋꯥꯔꯤ ꯈꯨꯗꯤꯡꯃꯛꯁꯤꯡ ꯑꯁꯤ ꯂꯣꯏꯅ ꯇꯝꯂꯝꯃꯤ ꯂꯣꯏ ꯂꯤꯔꯝꯃꯤ ꯅꯨꯡꯁꯤꯔꯩꯅ ꯑꯃꯨꯛ ꯍꯟꯅ ꯇꯥꯏꯕꯪ ꯃꯤꯔꯣꯟ ꯇꯥꯅꯕ ꯍꯣꯠꯅꯕ ꯃꯇꯝ ꯑꯁꯤꯗ ꯃꯍꯥꯛꯀꯤ ꯁꯝꯂꯥꯡ ꯃꯥꯒꯤ ꯐꯤ ꯃꯆꯦꯠ ꯀꯌꯥ ꯑꯃ ꯐꯨꯝꯂꯒ ꯊꯝꯈꯤꯕ ꯃꯐꯝ ꯑꯃ ꯂꯩ ꯃꯗꯨꯒꯤ ꯃꯐꯝ ꯑꯗꯨꯅꯤ ꯌꯥꯝꯅ ꯊꯨꯅ ꯐꯪꯅꯕ ꯍꯣꯠꯅꯕꯗ ꯃꯊꯧ ꯇꯥꯔꯤꯕ ꯃꯗꯨ ꯈꯨꯗꯤꯡꯃꯛꯁꯤꯡ ꯑꯗꯨ ꯅꯈꯣꯏꯅ ꯊꯋꯥꯏ ꯋꯥꯒꯅꯨ ꯑꯩꯅ ꯈꯨꯗꯤꯡꯃꯛꯁꯤꯡ ꯑꯗꯨ ꯐꯪꯅꯕ ꯁꯤꯡꯒꯅꯤ ꯑꯩꯅ ꯐꯪꯅꯕ ꯍꯣꯠꯅꯒꯅꯤ ꯑꯗꯨꯕꯨ ꯍꯧꯖꯤꯛ ꯌꯥꯝꯅ ꯇꯝꯊꯤꯕ ꯌꯥꯝꯅ ꯁꯥꯊꯤꯕ ꯊꯧꯗꯣꯛ ꯈꯔ ꯊꯣꯛꯀꯗꯧꯔꯦ ꯍꯥꯏꯗꯨꯅ ꯇꯣꯔꯣꯕꯤꯅ ꯍꯥꯏꯔꯝꯃꯤ ꯋꯥꯗꯨ ꯍꯥꯏꯔꯛꯄ ꯃꯇꯝꯗ ꯃꯈꯣꯏꯅ ꯈꯪꯅꯤꯡꯕꯗꯒꯤ ꯀꯔꯤ ꯊꯧꯗꯣꯛꯅꯣ ꯍꯥꯏꯗꯨꯅ ꯍꯪꯉꯤ ꯃꯇꯝ ꯑꯁꯤꯗ ꯉꯁꯥꯏꯋꯥꯏ ꯊꯣꯛꯈꯤꯕ ꯊꯧꯗꯣꯛ ꯈꯔ ꯑꯃꯁꯨ ꯇꯣꯔꯣꯕꯤꯅ ꯇꯝꯃꯤ ꯑꯗꯨꯒ ꯑꯃꯥꯏꯕ ꯂꯨꯀꯦ ꯂꯩꯈꯤꯗꯕ ꯑꯃꯥꯏꯕ ꯐꯠꯇꯕ ꯑꯄꯩ ꯂꯩꯈꯤꯗꯕꯒꯤ ꯋꯥꯔꯤ ꯈꯨꯗꯤꯡꯃꯛꯁꯤꯡꯁꯨ ꯂꯣꯏꯅ ꯁꯥꯔꯝꯃꯤ ꯑꯃꯥꯏꯕ ꯂꯨꯀꯦ ꯂꯩꯈꯤꯗ꯭ꯔꯦ ꯍꯥꯏꯕꯒꯤ ꯄꯥꯎ ꯑꯁꯤ ꯇꯥꯕ ꯃꯇꯝ ꯑꯁꯤꯗ ꯁꯅꯥꯔꯩꯒꯤ ꯃꯃꯥ ꯑꯃꯗꯤ ꯃꯥꯒꯤ ꯃꯄꯥꯅꯨꯄꯥꯁꯦ ꯊꯋꯥꯏ ꯌꯥꯝꯅ ꯅꯨꯡꯉꯥꯏꯔꯝꯗꯦ ꯃꯗꯨꯒꯤ ꯅꯨꯡꯉꯥꯏꯇꯕꯁꯤꯡ ꯑꯗꯨ ꯂꯣꯏꯅ ꯇꯣꯛꯂꯣ ꯍꯧꯖꯤꯛ ꯐꯠꯇꯕ ꯂꯥꯟ ꯀꯌꯥ ꯑꯃ ꯃꯥꯌꯣꯛꯅꯒꯗꯕꯒꯤ ꯑꯩꯈꯣꯏ ꯁꯦꯝ ꯁꯥꯒꯗꯕ ꯃꯇꯥꯡꯅꯤ ꯅꯈꯣꯏ ꯌꯨꯝꯒꯤ ꯊꯣꯡ ꯑꯁꯤ ꯆꯦꯠꯅ ꯂꯣꯟꯁꯤꯜꯂꯨ ꯑꯩ ꯑꯁꯣꯝꯗ ꯃꯈꯣꯏꯁꯤꯡ ꯑꯗꯨ ꯉꯥꯛꯊꯣꯛꯅꯅꯕ ꯑꯩ ꯆꯠꯀꯦ ꯍꯥꯏꯗꯨꯅ ꯇꯣꯔꯣꯕꯤ ꯆꯠꯅꯕ ꯇꯧꯏ ꯃꯪꯂꯦꯝꯅ ꯀꯔꯤ ꯊꯣꯛꯀꯗꯕ ꯂꯩꯔꯤꯒꯦ ꯍꯥꯏꯗꯨꯅ ꯍꯪꯕ ꯃꯇꯝ ꯑꯁꯤꯗ ꯅꯍꯥꯛꯀꯤ ꯌꯨꯝꯗꯅꯤ ꯍꯧꯖꯤꯛ ꯈ꯭ꯋꯥꯏꯗꯒꯤ ꯁꯥꯊꯤꯕ ꯈ꯭ꯋꯥꯏꯗꯒꯤ ꯍꯦꯟꯅ ꯐꯠꯇ꯭ꯔꯕ ꯑꯃꯥꯏꯕ ꯈꯣꯡꯅꯦꯝ ꯀꯧꯕ ꯅꯨꯄꯥ ꯑꯃ ꯂꯩꯔꯦ ꯃꯥꯅꯅꯤ ꯇꯧꯔꯛꯀꯗꯧꯔꯤꯕ ꯂꯥꯟ ꯀꯌꯥꯁꯦ ꯏꯆꯦ ꯁꯅꯥꯔꯩꯒꯤ ꯄꯨꯟꯁꯤꯕꯨ ꯀꯟꯅꯕ ꯍꯥꯟꯅꯒꯨꯝ ꯂꯥꯛꯅꯕ ꯍꯣꯠꯅꯕ ꯃꯇꯝ ꯑꯁꯤꯗ ꯈꯨꯗꯤꯡꯃꯛꯁꯤꯡ ꯑꯁꯤ ꯂꯥꯟꯊꯦꯡꯅꯕ ꯃꯥꯌꯣꯛꯅꯕ ꯍꯥꯏꯕꯁꯦ ꯑꯩꯒꯤ ꯏꯊꯧꯅꯤ ꯑꯗꯨꯒ ꯍꯧꯖꯤꯛꯀꯤ ꯏꯆꯦ ꯁꯅꯥꯔꯩꯒꯤ ꯐꯨꯝꯈꯤꯕ ꯁꯝ ꯃꯥꯒꯤ ꯐꯤ ꯃꯆꯦꯠꯁꯤꯡ ꯑꯗꯨꯁꯨ ꯑꯩꯅ ꯌꯥꯝ ꯊꯨꯅ ꯐꯪꯅꯕ ꯍꯣꯠꯅꯒꯅꯤ ꯅꯈꯣꯏ ꯈꯨꯗꯤꯡꯃꯛꯁꯤꯡ ꯑꯁꯤ ꯌꯨꯝꯒꯤ ꯊꯣꯡ ꯑꯁꯤ ꯆꯦꯠꯅ ꯂꯣꯠꯁꯤꯜꯂꯨ ꯑꯗꯨꯒ ꯐꯖꯅ ꯂꯩꯔꯝꯃꯨ ꯍꯥꯏꯔꯝꯂꯒ ꯇꯣꯔꯣꯕꯤ ꯌꯥꯡꯅ ꯃꯐꯝ ꯑꯁꯤꯗꯒꯤ ꯆꯠꯈꯤꯔꯝꯃꯤ ꯇꯣꯔꯣꯕꯤꯅ ꯁꯥꯔꯝꯂꯤꯕ ꯃꯥꯅ ꯍꯥꯏꯔꯝꯂꯤꯕ ꯋꯥꯁꯤꯡ ꯑꯁꯤ ꯇꯥꯕꯗ ꯃꯈꯣꯏ ꯈꯨꯗꯤꯡꯃꯛꯁꯤꯡ ꯑꯁꯤ ꯂꯣꯏꯅ ꯉꯛꯅꯔꯝꯃꯤ ꯃꯈꯣꯏ ꯃꯌꯥꯝ ꯑꯁꯤꯅ ꯑꯃꯠꯇꯨꯅ ꯌꯣꯝꯁꯤꯜꯂꯗꯨꯅ ꯁꯅꯥꯔꯩꯕꯨ ꯁꯦꯕꯥ ꯇꯧꯔꯤ ꯑꯁꯣꯝꯗꯅ ꯀꯝꯗꯧꯔꯤ ꯇꯣꯔꯣꯕꯤ ꯑꯣꯖꯥ ꯃꯥꯂꯪꯒꯤ ꯃꯌꯨꯝ ꯑꯁꯤ ꯌꯥꯝꯅ ꯌꯥꯡꯅ ꯌꯧꯁꯤꯜꯂꯛꯏ ꯌꯨꯝ ꯑꯁꯤꯒꯤ ꯃꯅꯨꯡꯗ ꯇꯣꯔꯣꯕꯤ ꯆꯪꯈ꯭ꯔꯦ ꯑꯗꯨꯒ ꯃꯍꯥꯛ ꯃꯇꯣꯝꯇ ꯇꯨꯃꯤꯟ ꯂꯩꯔꯝꯃꯤ
ꯃꯥꯅ ꯂꯩꯔꯤꯕꯁꯦ ꯆꯥꯛꯁꯪ ꯑꯗꯣꯝꯗꯅꯤ ꯍꯥꯏꯕꯒ ꯇꯧꯕꯒ ꯄꯨꯡꯈꯥꯏ ꯑꯃꯒꯤ ꯃꯇꯨꯡꯗꯗꯤ ꯂꯥꯛꯈꯤꯔꯝꯃꯤ ꯑꯃꯥꯏꯕ ꯈꯣꯡꯅꯦꯝꯒꯤ ꯀꯜꯂꯕ ꯃꯍꯩ ꯀꯌꯥ ꯑꯃꯒꯤ ꯃꯇꯦꯡꯅ ꯊꯥꯔꯛꯈꯤꯕ ꯐꯠꯇ꯭ꯔꯕ ꯁꯥꯔꯣꯏꯁꯤꯡ ꯃꯈꯣꯏꯁꯤꯡ ꯑꯁꯤ ꯂꯥꯛꯇꯨꯅ ꯌꯨꯝ ꯑꯁꯤꯒꯤ ꯑꯀꯣꯏꯕꯗ ꯉꯔꯪ ꯉꯔꯪ ꯉꯪꯕ ꯀꯣꯏꯄꯥꯏ ꯄꯥꯏꯕ ꯍꯧꯈ꯭ꯔꯦ ꯀꯤꯍꯜꯂꯒꯦ ꯋꯥꯍꯜꯂꯒꯦ ꯑꯩꯅ ꯉꯝꯕꯗꯨ ꯀꯗꯥꯏ ꯐꯥꯎꯕ ꯉꯝꯕꯅꯣ ꯍꯥꯏꯕꯒꯤ ꯆꯥꯡ ꯎꯠꯂꯒꯦ ꯃꯇꯥꯒꯨꯝ ꯈꯣꯡꯅꯦꯝꯅ ꯁꯤꯜꯂꯤꯕꯅꯤ ꯃꯥꯅ ꯇꯧꯔꯤꯕꯅꯤ ꯃꯁꯤꯗ ꯊꯥꯔꯛꯄ ꯃꯇꯝ ꯑꯁꯤꯗ ꯉꯁꯥꯏꯒꯤ ꯑꯄꯩ ꯍꯥꯏꯔꯤꯕ ꯅꯨꯄꯥꯁꯤꯒꯤ ꯊꯋꯥꯏꯁꯤꯁꯨ ꯌꯥꯎꯔꯛꯂꯝꯃꯤ ꯃꯥꯅ ꯂꯝꯕꯤ ꯆꯤꯡꯂꯛꯄꯅꯤ ꯃꯥꯅ ꯈꯨꯗꯤꯡꯃꯛꯁꯤꯡꯁꯤ ꯇꯥꯛꯇꯨꯅ ꯂꯥꯛꯄꯅꯤ ꯌꯨꯝ ꯑꯁꯤꯒꯤ ꯑꯀꯣꯏꯕꯗ ꯃꯈꯣꯏ ꯐꯠꯇ꯭ꯔꯕ ꯇꯝꯊꯤꯔꯕ ꯁꯥꯔꯣꯏꯁꯤꯡ ꯑꯁꯤꯅ ꯑꯃꯨꯛꯀ ꯍꯦꯟꯅ ꯋꯥꯍꯟꯅꯕ ꯌꯥꯝꯅ ꯀꯤꯍꯟꯅꯕ ꯌꯥꯝꯅ ꯀꯟꯅ ꯍꯣꯠꯅꯔꯝꯃꯤ ꯑꯗꯨꯕु ꯃꯪꯂꯦꯝꯈꯣꯏ ꯁꯅꯥꯔꯩꯈꯣꯏ ꯃꯃꯥꯍꯣꯏꯗꯤ ꯂꯣꯏꯅ ꯊꯩꯗꯣꯛꯈ꯭ꯔꯕꯅꯤꯅ ꯇꯣꯔꯣꯕꯤꯅ ꯀꯔꯤꯃꯠꯇ ꯅꯥꯆꯨꯡꯂꯝꯗꯦ ꯀꯔꯤꯃꯠꯇ ꯃꯋꯥ ꯂꯧꯕꯤꯔꯝꯗꯦ ꯆꯥꯛꯁꯪ ꯑꯁꯤꯗ ꯃꯈꯣꯏꯅ ꯀꯤꯍꯜꯂꯤꯕꯅꯤ ꯍꯥꯏꯗꯨꯅ ꯀꯤꯍꯜꯂꯤꯕ ꯇꯝꯊꯤꯔꯕ ꯁꯥꯊꯤꯔꯕ ꯈꯣꯟꯖꯦꯜ ꯀꯌꯥ ꯑꯃ ꯇꯥꯍꯜꯂꯤꯕꯁꯦ ꯇꯣꯔꯣꯕꯤꯅ ꯇꯨꯃꯤꯟꯅ ꯑꯗꯨꯝ ꯇꯥꯔꯒ ꯂꯩꯔꯝꯃꯤ ꯉꯥꯏꯍꯥꯛꯇꯪꯒꯤ ꯃꯇꯨꯡꯗꯗꯤ ꯃꯈꯣꯏꯒꯤ ꯖꯤꯡꯒ ꯃꯊꯛꯇ ꯐꯥꯎꯕ ꯀꯟꯅ ꯀꯟꯅ ꯆꯦꯟꯕ ꯑꯃꯗꯤ ꯍꯦꯟꯅ ꯁꯥꯊꯤꯅ ꯃꯨꯔꯃꯨꯔ ꯁꯣꯟꯅꯕ ꯍꯦꯛ ꯃꯤꯑꯣꯏꯕꯅ ꯇꯥꯕ ꯃꯇꯝꯗ ꯑꯃꯨꯛꯀ ꯍꯦꯟꯅ ꯇꯨ ꯆꯨꯡꯅꯕ ꯌꯥꯝꯅ ꯄꯥꯈꯠꯅꯕ ꯃꯑꯣꯡ ꯃꯇꯧ ꯀꯌꯥ ꯑꯁꯦ ꯃꯈꯣꯏꯅ ꯇꯧꯕ ꯍꯧꯔꯛꯏ ꯑꯗꯨꯕꯨ ꯇꯣꯔꯣꯕꯤ ꯀꯔꯤꯃꯠꯇ ꯅꯥꯆꯨꯡꯗꯦ ꯃꯈꯣꯏꯅ ꯇꯧꯅꯤꯡ ꯃꯇꯧ ꯑꯩꯗꯤ ꯇꯨꯃꯤꯟ ꯂꯩꯒꯅꯤ ꯃꯈꯣꯏꯒꯤ ꯀꯨꯝꯍꯩꯗꯨꯝ ꯌꯦꯡꯒꯦ ꯍꯥꯏꯗꯨꯅ ꯇꯣꯔꯣꯕꯤꯁꯦ ꯆꯥꯛꯁꯪ ꯑꯁꯤꯗ ꯃꯈꯣꯏꯒꯤ ꯈꯣꯟꯖꯦꯜ ꯀꯌꯥ ꯑꯁꯤ ꯇꯥꯔ ꯐꯥꯎꯕꯗ ꯀꯔꯤꯒꯨꯝꯕ ꯃꯑꯣꯡ ꯃꯇꯧ ꯑꯃ ꯉꯥꯏꯕꯗꯧꯅ ꯇꯣꯔꯣꯕꯤ ꯂꯩꯔꯝꯃꯤ ꯑꯁꯨꯝꯅ ꯃꯈꯣꯏꯅ ꯆꯦꯟꯕ ꯌꯥꯕ ꯆꯦꯜꯂꯕ ꯀꯤꯍꯟꯕ ꯌꯥꯕ ꯀꯤꯍꯜꯂ ꯐꯥꯎꯕꯗ ꯏꯃꯨꯡ ꯑꯁꯤꯗꯤ ꯀꯔꯤꯃꯠꯇ ꯇꯧꯔꯛꯇ꯭ꯔꯕ ꯃꯇꯝ ꯑꯁꯤꯗ ꯃꯈꯣꯏꯁꯦ ꯍꯟꯗꯃꯛꯇꯤ ꯐꯛꯂꯥꯡ ꯑꯁꯤ ꯈꯣꯠꯄ ꯍꯧꯔꯛꯏ ꯃꯤ ꯇꯨꯝꯅꯔꯤꯕ ꯀꯥ ꯃꯄꯥꯁꯤꯡ ꯑꯗꯨ ꯈꯜꯂꯒ ꯃꯈꯣꯏꯅ ꯐꯛꯂꯥꯡꯁꯤꯡ ꯑꯁꯤ ꯀꯟꯅ ꯀꯟꯅ ꯈꯣꯠꯄ ꯍꯧꯔꯛꯏ ꯃꯇꯝ ꯑꯁꯤꯗ ꯇꯣꯔꯣꯕꯤꯅ ꯐꯥꯒꯤꯌꯣꯏ ꯀꯔꯤꯌꯣꯏ ꯂꯛꯅꯔꯗꯨꯅ ꯃꯥꯒꯤ ꯈꯣꯟꯖꯦꯜ ꯑꯁꯤ ꯇꯅꯤꯛ ꯇꯅꯤꯛ ꯑꯇꯣꯞꯄ ꯈꯣꯟꯖꯦꯜ ꯑꯃ ꯁꯥꯔꯒ ꯀꯤꯌꯦ ꯌꯥꯝ ꯀꯤꯌꯦ ꯌꯥꯝ ꯀꯤꯌꯦ ꯌꯥꯝ ꯀꯤꯌꯦ ꯍꯥꯏꯗꯨꯅ ꯁꯣꯟꯕ ꯍꯧꯔꯛꯏ ꯃꯥꯅ ꯇꯧꯔꯤꯕ ꯃꯥꯅ ꯉꯥꯡꯂꯤꯕ ꯈꯣꯟꯖꯦꯜ ꯑꯁꯤꯃꯛꯇꯤ ꯇꯧꯁꯤꯟꯅꯔꯤꯕꯅꯤ ꯀꯤꯍꯟꯕ ꯁꯥꯔꯤꯕꯅꯤ ꯑꯁꯨꯝꯅ ꯃꯥꯅ ꯀꯤꯌꯦ ꯀꯤꯌꯦ ꯍꯥꯏꯕꯒꯤ ꯈꯣꯟꯖꯦꯜ ꯑꯁꯤ ꯇꯥꯕ ꯃꯇꯝ ꯑꯁꯤꯗ ꯃꯄꯥꯟꯗ ꯂꯩꯔꯤꯕ ꯁꯥꯔꯣꯏꯁꯤꯡ ꯑꯁꯤ ꯌꯥꯝꯅ ꯅꯨꯡꯉꯥꯏꯔꯝꯃꯤ ꯌꯥꯝꯅ ꯍꯔꯥꯎꯔꯝꯃꯤ ꯃꯈꯣꯏꯅ ꯇꯧꯔꯤꯕ ꯃꯈꯣꯏꯅ ꯄꯥꯡꯊꯣꯛꯂꯤꯕ ꯊꯕꯛꯁꯤꯡ ꯑꯁꯤ ꯈꯔ ꯃꯈꯩꯗꯤ ꯃꯍꯩ ꯌꯥꯜꯂꯦ ꯍꯥꯏꯕꯒꯤ ꯍꯔꯥꯎꯕ ꯅꯨꯡꯉꯥꯏꯕꯗꯨꯅꯤ ꯃꯈꯣꯏꯅ ꯇꯧꯔꯤꯕ ꯃꯈꯣꯏꯅ ꯃꯈꯥ ꯇꯥꯅ ꯂꯦꯞꯄ ꯂꯩꯇꯅ ꯑꯁꯨꯝ ꯇꯝꯅꯔꯤꯕ ꯀꯤꯍꯜꯂꯤꯕ ꯀꯌꯥ ꯑꯃ ꯇꯧꯔꯤꯕꯁꯦ ꯑꯇꯩ ꯑꯃꯠꯇ ꯅꯠꯇꯦ ꯌꯦꯟꯕꯥ ꯂꯥꯕꯗꯨꯒ ꯇꯣꯔꯣꯕꯤꯒꯁꯦ ꯊꯣꯛꯂꯛꯄ ꯉꯥꯏꯔꯤꯕꯅꯤ ꯃꯈꯣꯏ ꯑꯅꯤꯕꯨ ꯆꯞ ꯆꯥꯅ ꯂꯥꯟꯊꯦꯡꯅꯔꯒꯦ ꯃꯥꯏꯊꯤꯕ ꯄꯤꯔꯒꯦ ꯍꯥꯏꯕꯗꯨꯒꯤ ꯃꯈꯣꯏꯅ ꯇꯧꯔꯤꯕꯅꯤ ꯑꯗꯨꯕꯨ ꯌꯦꯟꯕꯥ ꯂꯥꯕꯁꯨ ꯂꯩꯕ ꯅꯠꯇꯦ ꯑꯇꯩ ꯀꯅꯥꯝꯇ ꯂꯩꯕ ꯅꯠꯇꯦ ꯇꯣꯔꯣꯕꯤ ꯃꯇꯣꯝꯇꯅꯤ ꯃꯁꯤꯗ ꯂꯩꯔꯤꯕ ꯌꯦꯟꯕꯥ ꯂꯥꯕꯗꯨꯅꯗꯤ ꯍꯥꯏꯔꯝꯃꯤ ꯅꯪꯅ ꯑꯋꯥꯕ ꯇꯥꯔꯕꯗꯤ ꯑꯩꯕꯨ ꯀꯧꯔꯛꯎ ꯑꯩꯕꯨ ꯅꯤꯡꯁꯤꯡꯂꯛꯎ ꯍꯥꯏꯕꯗꯣ ꯇꯣꯔꯣꯕꯤ ꯃꯤꯀꯨꯞ ꯑꯁꯤꯗ ꯌꯦꯟꯕꯥ ꯂꯥꯕꯗꯨ ꯀꯧꯗꯦ ꯀꯔꯤꯃꯠꯇ ꯅꯤꯡꯁꯤꯡꯂꯝꯗꯦ ꯇꯣꯔꯣꯕꯤ ꯃꯈꯥ ꯇꯥꯅ ꯃꯥꯅ ꯀꯤꯌꯦ ꯀꯤꯌꯦ ꯋꯥ ꯀꯌꯥ ꯑꯃ ꯍꯥꯏꯔꯝꯕꯗꯣ ꯍꯟꯗꯃꯨꯛꯇꯤ ꯋꯥ ꯑꯃꯠꯇ ꯉꯥꯡꯈꯤꯗ꯭ꯔꯦ ꯇꯨꯃꯤꯟ ꯂꯩꯈꯤꯔꯝꯃꯤ ꯃꯄꯥꯟꯂꯣꯝꯗ ꯀꯤꯍꯜꯂꯤꯕꯅꯤ ꯍꯥꯏꯗꯨꯅ ꯇꯧꯔꯤꯕ ꯁꯥꯔꯣꯏꯁꯤꯡ ꯑꯁꯤ ꯑꯗꯨꯝ ꯃꯈꯣꯏꯅ ꯈꯣꯠꯄꯣ ꯂꯥꯎꯕꯣ ꯀꯌꯥ ꯑꯃ ꯇꯧꯕꯗ ꯃꯅꯨꯡꯗꯒꯤ ꯃꯈꯥ ꯇꯥꯅ ꯀꯔꯤꯃꯠꯇ ꯇꯧꯔꯛꯇ꯭ꯔꯕꯗ ꯁꯥꯔꯣꯏ ꯑꯃꯗꯤ ꯇꯨꯃꯤꯟ ꯂꯩꯈꯤꯔꯝꯃꯤ ꯃꯇꯝ ꯑꯁꯤꯗ ꯊꯋꯥꯏ ꯑꯗꯨꯅ ꯀꯩꯗꯧꯔꯦ ꯃꯈꯥ ꯇꯥꯅ ꯇꯝꯅꯑꯣ ꯍꯥꯏꯗꯨꯅ ꯍꯥꯏꯔꯝꯃꯤ ꯁꯥꯔꯣꯏ ꯑꯃꯅ ꯏꯪꯒꯤꯠ ꯇꯧꯔꯛꯏ ꯋꯥꯏ ꯍꯥꯏꯗꯨꯅ ꯈꯣꯠꯄ ꯌꯥꯕ ꯈꯣꯠꯂꯁꯨ ꯀꯤꯍꯟꯕ ꯌꯥꯕ ꯀꯤꯍꯜꯂꯕꯁꯨ ꯃꯅꯨꯡꯗꯒꯤ ꯀꯔꯤꯒꯨꯝꯕ ꯃꯊꯤ ꯑꯃꯇ ꯐꯣꯡꯂꯛꯇꯦ ꯍꯥꯏꯗꯨꯅ ꯏꯪꯒꯤꯠ ꯇꯧꯔꯛꯏ ꯃꯁꯤꯗꯒꯤ ꯑꯄꯩꯒꯤ ꯊꯋꯥꯏꯗꯤ ꯈꯪꯉꯤ ꯃꯅꯨꯡꯗ ꯁꯣꯏꯗꯅꯃꯛꯀꯤ ꯃꯈꯣꯏꯁꯤꯡ ꯑꯗꯨ ꯂꯩꯔꯝꯒꯅꯤ ꯑꯗꯨꯕꯨ ꯀꯅꯥꯒꯨꯝꯕ ꯊꯪꯅꯕ ꯇꯥꯏꯕꯪ ꯃꯤ ꯑꯃꯗ ꯑꯋꯥꯕ ꯈꯨꯗꯣꯡꯊꯤꯕ ꯇꯥꯍꯟꯕ ꯇꯥꯔꯕꯗꯤ ꯃꯅꯨꯡꯗ ꯂꯩꯕ ꯉꯝꯗꯕꯗꯒꯤ ꯁꯣꯏꯗꯅꯃꯛꯀꯤ ꯊꯣꯔꯛꯀꯅꯤ ꯍꯥꯏꯕꯁꯦ ꯑꯄꯩꯒꯤ ꯊꯋꯥꯏꯅ ꯈꯪꯉꯤ ꯃꯁꯤꯗꯒꯤꯅꯤ ꯑꯄꯩꯒꯤ ꯊꯋꯥꯏꯅ ꯀꯔꯤꯒꯨꯝꯕ ꯈꯔ ꯇꯧꯔꯒꯦ ꯍꯥꯏꯗꯨꯅ ꯊꯧꯔꯥꯡ ꯇꯧꯕ ꯍꯧꯔꯛꯂꯤꯕ ꯁꯤꯔꯕꯁꯨ ꯀꯌꯥꯗ ꯐꯠꯇ꯭ꯔꯤꯕ ꯊꯋꯥꯏꯅ ꯌꯦꯡꯉꯨ ꯃꯈꯣꯏꯒꯤ ꯌꯨꯝꯊꯪꯅꯕ ꯑꯀꯣꯏꯕꯗ ꯌꯨꯝ ꯈꯔ ꯇꯥꯔꯤꯕꯅꯤ ꯌꯨꯝꯁꯤꯡ ꯑꯁꯤꯒꯤ ꯑꯀꯣꯏꯕꯗ ꯀꯣꯏꯅ ꯀꯣꯏꯅ ꯌꯦꯡꯕ ꯍꯧꯔꯛꯏ ꯅꯣꯡꯉꯥꯜꯂꯝꯗꯥꯏꯒꯤ ꯃꯇꯝ ꯌꯧꯁꯤꯜꯂꯛꯂꯕꯅꯤ ꯄꯨꯡ 3:30 ꯇꯥꯒꯗꯧꯔꯕꯅꯤ ꯌꯥꯍꯧ ꯉꯟꯅ ꯍꯧꯒꯠꯀꯟꯕ ꯑꯍꯜꯁꯤꯡꯗꯤ ꯃꯈꯣꯏꯅ ꯆꯤꯡꯗ ꯁꯤꯡ ꯆꯟꯕ ꯈꯔ ꯆꯠꯅꯔꯝꯃꯤ ꯃꯈꯣꯏꯁꯤꯡ ꯑꯁꯤꯗꯤ ꯑꯁꯨꯡꯉꯩꯒꯤ ꯃꯇꯝ ꯑꯁꯤꯗ ꯍꯧꯒꯠꯅꯗꯨꯅ ꯃꯩꯕꯨ ꯍꯧꯒꯠꯇꯨꯅ ꯃꯈꯣꯏꯅ ꯊꯕꯛꯁꯤꯡ ꯂꯣꯏꯁꯤꯟꯅꯔꯝꯂꯒ ꯆꯤꯡ ꯆꯠꯅꯕ ꯁꯦꯝ ꯁꯥꯕ ꯌꯥꯎꯅꯔꯤꯕꯅꯤ ꯃꯁꯤꯗꯒꯤꯅꯤ ꯐꯠꯇ꯭ꯔꯕ ꯑꯄꯩꯒꯤ ꯊꯋꯥꯏ ꯑꯁꯤꯅ ꯀꯣꯏꯄꯥꯏ ꯄꯥꯏꯕ ꯍꯧꯗꯨꯅ ꯀꯔꯤꯒꯨꯝꯕ ꯈꯔ ꯌꯦꯡꯕ ꯊꯤꯕ ꯍꯧꯔꯛꯂꯤꯕ ꯑꯁꯣꯝꯗꯅ ꯀꯔꯤ ꯀꯝꯗꯧꯔꯤ ꯑꯃꯥꯏꯕ ꯈꯣꯡꯅꯦꯝ ꯑꯁꯤ ꯃꯥꯒꯤ ꯃꯍꯩꯒꯤ ꯄꯥꯡꯒꯜꯅ ꯃꯈꯣꯏꯒꯤ ꯃꯤꯇꯝꯁꯤꯡ ꯑꯁꯤ ꯁꯥꯗꯨꯅ ꯃꯈꯣꯏꯒꯤ ꯊꯕꯛꯁꯤꯡ ꯑꯁꯤ ꯀꯗꯥꯏ ꯌꯧꯔꯕꯅꯣ ꯍꯥꯏꯗꯨꯅ ꯃꯥꯅ ꯆꯥꯡ ꯌꯦꯡꯕꯅꯤ ꯑꯗꯨꯕꯨ ꯏꯆꯪ ꯆꯪꯁꯤꯟꯕ ꯂꯥꯟꯊꯦꯡꯅꯕ ꯉꯝꯗꯕꯒꯤ ꯃꯑꯣꯡ ꯃꯇꯧ ꯀꯌꯥ ꯑꯃ ꯑꯃꯥꯏꯕ ꯈꯣꯡꯅꯦꯝꯒꯤ ꯃꯤꯠ ꯑꯁꯤꯗ ꯎꯔꯛꯏ ꯑꯃꯥꯏꯕ ꯈꯣꯡꯅꯦꯝ ꯁꯥꯎꯕꯅ ꯃꯩ ꯍꯧꯏ ꯆꯠꯈ꯭ꯔꯤꯕ ꯁꯥꯔꯣꯏꯁꯤꯡ ꯑꯁꯤ ꯊꯧꯅꯥ ꯌꯥꯝꯅ ꯐꯠꯇꯦ ꯍꯥꯏꯕꯒꯤ ꯅꯨꯡꯉꯥꯏꯇꯕ ꯀꯌా ꯑꯃ ꯄꯣꯛꯆꯔꯝꯃꯤ ꯃꯁꯤꯗꯒꯤ ꯃꯈꯥ ꯇꯥꯅ ꯃꯥꯅ ꯁꯥꯕ ꯃꯤꯇꯝ ꯃꯆꯥ ꯃꯆꯥꯁꯤꯡ ꯄꯨꯊꯣꯔꯛꯏ ꯑꯗꯨꯒ ꯃꯅꯥ ꯑꯁꯤꯗ ꯈꯤꯟꯈ꯭ꯔꯦ ꯃꯥꯅ ꯈꯤꯜꯂꯨꯕ ꯈꯨꯗꯤꯡꯒꯤ ꯃꯥꯒꯤ ꯃꯅꯥꯛꯇꯒꯤ ꯁꯥꯔꯣꯏꯁꯤꯡ ꯑꯗꯨꯝ ꯂꯦꯞꯄ ꯂꯩꯇꯅ ꯃꯊꯪ ꯃꯊꯪ ꯄꯥꯏꯊꯣꯛꯈꯤꯔꯝꯃꯤ ꯅꯣꯡꯉꯥꯟꯗ꯭ꯔꯤꯉꯩ ꯃꯝꯁꯨꯠ ꯃꯁꯨꯠ ꯇꯧꯔꯛꯄ
ngalamdai gi matam asida phawba mana karigum angamba kharadi ullagi habagi chawning madurani mana thabak sing ase haurakliba asumna makha tana phataba saroi sing hojiki yum masigi maigai tamna adum lepa letan paisile apai gi thawaina yum masigi koibada koina kona chatuna kana kana hakun arabano makhoi sing asida karigum awaba khara tahalabadi soidan maki manglem gi imung di karigum khara torakani habasigi sing nabsina mana thiba hokre ngihak tingi matungdadi nongalamdai sing chanba chatba ahal anikak mudi thangna banate adubu makhoi ani se yamna toina nongalamdai gi matamda sing chanba chatpani ahal amadu su hawgale aduga kaimangda wamai khodna atai thabak kaya ama khara losilamlaga sangi sangon gi karigum khara hapiramlaga mahakse losilladuna cycle macha mi inthori aduga chatna sem sari ama ahal dusu haunaruba naide kaunaruba naide masu magi losinbam thokpa thabak sing losilami aduga magisu cycle ado inthokpa horakko matamni adubu ngasidi mahausaga manadaba yamna tamthiraba mong mato khara adum tori makhoi lerak ase yamna sui sukpa tarbasu mamangda makhuna thorakko matamadi asigumba aki akhangi thabak sing ase amukta phawba thoktabani adubu nakan nakanda hauriba uwa sing asina ngasidi tamnabagi mong dona adum noma haibse tori hauriba sambalai pambi sing asigi maraktasu karigumba khara lotpa dona adum tawriba mong mato kaya se ahan mathorliba nupa aduna uba matam asida yamna ngalami matom ta magi macindagi soli ngasi sibu karinone onthona haina kitraba mong mato kaya matorisibo ngasi sibu kari numit oibanone haduna numit pho masu pajarami aduga nakala marubdasu nupa amadu tholai mana thoroko matamdasu hainadaba mathi phonga mong mato kharadi adum magi masara pharami masu kari mato nung sibo haduna ngaktan khalami asumna makhoi animak puna thoroktuna makhoi gi lerek asigi punpham thenapam mate ama leiri masida thengnare thenaba matam masida ani ase cycle thobanate sablebi amanu paduna thengnaba wari sing ngaktan tammi amanu padasu magi wari sing se tammi ani ase gi wari ase iman manai masida makhoi ani ase wa yamna khanai amadun hari ngasi sibu mausa ka manadaba karigum khara tholisibu kari leibanone hadu hali amadun makhumi khangdeda hojiki matam ase yamna ngalinge gi matam adugumdana lai ga miga ito to sinabagi mong mato se amok horak labra kaino matore hadun hai amadun khaning madagi masibu kari na karam to na oribano hadun hangi amadun khumi khudimuk sing ase ekoi miyoi bana semani miyoi bana khangning ba hainingma masagi napal masadana asarom kaningba matuki ba mahi kayam palakusina tawribani miyam gi mateng pangnaba amaiba leiriba singsisu makhoi phattaba amaiba khara leiraba male makhoina tamthiba phattaba thabaksing lai sanaba lai kauba sikraba mi gi thawaibu amukhana kauba thangi numita siba mi gi saru maset adudagi thawri yanuna sikiba mi gi thawri mata sing makhoina loina khumjil hoba kaya ama tawraga makhoina tamthiba mongda lai sanabana sing mathaba kaya ama tawi habse aisu pau dai asumna ani ase chataba makhai ngaktung wari sanadi pau phonari adubu masibu tamna haliba tawriba thodok sing asidi amaiba phatkidraba apai habsini masana tawruba thabakta ngangnaba hainaba tarabadi yamna shawi habduni ekoi miyobi gi honabini thawai ojaba tarabsu makhoina ngangna diba sariba sing ase mana loina tarami loina khanglami masidagi amaiba apai gi thawai se hena sarami mana pawlaba thabakti yanba labaduga torobi gini makhoi anibu tamthina wahallaga maithiba biba makhoi anibu losinba se apai gi thawai na pawlabani asidasu ahal ani sina ngangna diba saribu wari sing si tap matam masida thawai asi yamni saukre masidagi tawba ngama thaba khara ulagi haduna hawri mahangna atoba saroi amani amasu mana kaukhirami asumna kaukhriba saroi aduna makari kamdori makhoi anina wari khara saramba tarabasu cycle ase thawrasi haduna hek thoge tawba matam asidani makhoi gi toslat aduna pit aduna kaptuna thawrako matam asida hek lerek adugi lambi mayai maktada karigumba amakhak phamnu leiribase urami tungo tholaga phammani masamdi isang sangle amukta phawba udaba amukta phawba thengnadriba adugumlaba sam sanglaba saktam amana lambi adugi mayai maktada phamlaga leibudu upamatam asida ahalani se cycle thawbu ngamdre chaplepkre asidi karino haduna yamna kirun ani se
ꯋꯥ ꯍꯥꯏꯅꯕ ꯍꯧꯔꯛꯏ꯫ ꯑꯣ, ꯉꯁꯥꯏ ꯃꯈꯩ ꯃꯊꯤ ꯐꯣꯡꯕ ꯀꯌꯥ ꯑꯃ ꯇꯧꯔꯤꯕꯁꯤꯗꯤ ꯑꯁꯤꯒꯨꯝꯕ ꯑꯃ ꯂꯩꯕ ꯑꯣꯏꯔꯦ꯫ ꯏꯕꯥꯅꯤ ꯆꯠꯇꯕꯅ ꯐꯔꯅꯤ, ꯂꯥꯎ ꯑꯩꯈꯣꯏ ꯌꯥꯝꯅ ꯊꯨꯅ ꯍꯟꯅꯕ ꯇꯧꯔꯁꯤ ꯍꯥꯏꯗꯨꯅ ꯃꯈꯣꯏ ꯑꯅꯤ ꯑꯁꯦ ꯁꯥꯏꯀꯜ ꯊꯧꯔꯝꯕꯗꯨ ꯂꯦꯞꯈ꯭ꯔꯦ ꯑꯗꯨꯒ ꯃꯃꯥꯏ ꯂꯩꯊꯣꯛꯇꯨꯅ ꯃꯈꯣꯏ ꯆꯠꯅꯕ ꯁꯦꯝ ꯁꯥꯔꯝꯃꯤ꯫ ꯈꯔ ꯑꯃꯨꯛ ꯆꯠꯄ ꯍꯧꯔꯕ ꯇꯨꯡꯗꯗꯤ ꯑꯃꯨꯛꯀꯁꯨ ꯂꯩꯔꯛ ꯑꯗꯨꯒꯤ ꯃꯅꯤꯡꯂꯣꯝꯗꯁꯨ ꯁꯛꯇꯝ ꯑꯃꯅ ꯐꯝꯂꯒ ꯊꯠꯈ꯭ꯔꯦ꯫ ꯃꯁꯤꯗꯒꯤ ꯃꯈꯣꯏ ꯑꯅꯤ ꯑꯁꯦ ꯆꯠꯐꯝ ꯂꯩꯇ꯭ꯔꯦ꯫ ꯀꯗꯣꯝ ꯆꯠꯀꯅꯤ? ꯑꯁꯤꯒꯨꯝꯕ ꯊꯦꯡꯅꯕ ꯇꯥꯔꯕꯗꯤ ꯑꯩꯈꯣꯏ ꯈꯨꯗꯣꯡꯊꯤꯕ ꯇꯥꯕ ꯌꯥꯏ꯫ ꯂꯥꯎ ꯑꯩꯈꯣꯏ ꯀꯗꯣꯝ ꯆꯦꯟꯁꯤꯒꯦ ꯍꯥꯏꯗꯨꯅ ꯈꯟꯅꯔꯤꯉꯩ ꯃꯇꯝ ꯑꯁꯤꯗ ꯍꯧꯖꯤꯛꯇꯤ ꯃꯪꯂꯦꯝ ꯍꯣꯏꯒꯤ ꯊꯣꯡꯒꯥꯜ ꯑꯁꯣꯝꯗꯅꯤ ꯃꯈꯣꯏ ꯑꯅꯤꯅ ꯆꯦꯟꯁꯤꯜꯂꯛꯂꯤꯕ꯫ ꯐꯠꯇ꯭ꯔꯕ ꯑꯃꯥꯏꯕ ꯑꯄꯩꯒꯤ ꯊꯋꯥꯏꯅ ꯄꯥꯝꯂꯤꯕ ꯑꯁꯤꯁꯨ ꯑꯁꯤꯃꯛꯅꯤ꯫ ꯃꯈꯣꯏꯅ ꯃꯥꯏꯀꯩ ꯈꯨꯗꯤꯡꯃꯛꯁꯤꯡ ꯑꯁꯦ ꯂꯣꯏꯅ ꯊꯠꯂꯒ ꯃꯪꯂꯦꯝ ꯍꯣꯏꯒꯤ ꯊꯣꯡꯒꯥꯜ ꯑꯁꯣꯝꯗ ꯆꯦꯟꯁꯤꯟꯅꯕ ꯁꯤꯜꯂꯤꯕ ꯊꯧꯔꯥꯡꯅꯤ꯫ ꯊꯣꯡꯒꯥꯜ ꯑꯁꯣꯝꯗ ꯁꯥꯏꯀꯜ ꯑꯗꯨ ꯌꯥꯝꯅ ꯌꯥꯡꯅ ꯃꯈꯣꯏꯅ ꯊꯧꯗꯣꯛ ꯃꯈꯩ ꯏꯟꯁꯤꯜꯂꯛꯇꯨꯅ ꯑꯅꯤ ꯑꯁꯤꯅ ꯆꯦꯟꯕ ꯉꯝꯕꯣꯏ ꯉꯝꯗꯕꯣꯏ ꯆꯦꯟꯁꯤꯜꯂꯛꯄ ꯃꯇꯝ ꯑꯁꯤꯗ ꯇꯨꯡꯂꯣꯝꯗꯒꯤ ꯀꯤꯔꯕ ꯁꯛꯇꯝ ꯑꯃꯅꯤꯅ ꯃꯈꯣꯏ ꯑꯅꯤꯕꯨ ꯀꯣꯏꯇꯥꯟ ꯇꯥꯟꯁꯤꯜꯂꯛꯏ꯫ ꯇꯥꯟꯁꯤꯜꯂꯛꯂꯒ ꯑꯗꯨꯝ ꯆꯪꯁꯤꯜꯂꯛꯄ ꯃꯇꯝꯗꯗꯤ ꯃꯪꯂꯦꯝ ꯍꯣꯏꯒꯤ ꯁꯨꯃꯥꯡ ꯑꯁꯤ ꯍꯦꯛ ꯇꯥꯔꯔꯦ꯫ ꯁꯨꯃꯥꯡ ꯑꯁꯤ ꯌꯧꯈꯤꯕꯗꯒꯤ ꯉꯁꯥꯏ ꯃꯈꯩ ꯌꯨꯝ ꯑꯁꯤꯒꯤ ꯑꯀꯣꯏꯕꯗ ꯇꯝꯅꯗꯨꯅ ꯂꯩꯔꯝꯕ ꯁꯔꯣꯏ ꯀꯌꯥ ꯑꯃꯒꯁꯨ ꯑꯣꯛꯅꯔꯦ ꯍꯥꯏꯕꯗꯨꯅꯤ꯫ ꯁꯔꯣꯏ ꯀꯌꯥ ꯑꯁꯤꯗꯤ ꯅꯨꯄꯥ ꯑꯅꯤꯁꯤꯒꯤ ꯃꯤꯠꯇ ꯎꯗꯦ꯫ ꯃꯈꯣꯏ ꯑꯅꯤꯒꯤ ꯃꯤꯠꯇ ꯎꯍꯜꯂꯤꯕ ꯍꯥꯏꯕꯕꯨ ꯉꯁꯥꯏ ꯇꯨꯡꯗ ꯇꯥꯜꯂꯛꯈꯤꯕ ꯏꯔꯪ ꯅꯪꯂꯕ ꯃꯁꯝ ꯁꯥꯡꯕ ꯁꯛꯇꯝ ꯈꯔ ꯑꯗꯨꯅꯤ꯫ ꯑꯍꯜ ꯑꯅꯤ ꯑꯁꯤ ꯇꯧꯐꯝ ꯈꯪꯈꯤꯗ꯭ꯔꯦ꯫ ꯁꯨꯃꯥꯡ ꯃꯌꯥ ꯑꯁꯤꯗ ꯂꯦꯞꯇꯨꯅ ꯁꯥꯏꯀꯜ ꯑꯁꯤꯒ ꯂꯣꯏꯅꯅ ꯀꯗꯣꯝꯗ ꯆꯦꯟꯒꯅꯤ ꯍꯥꯏꯕꯁꯨ ꯆꯦꯟꯐꯝ ꯈꯪꯗꯨꯅ ꯑꯅꯤ ꯑꯁꯦ ꯀꯣꯟꯅꯗꯨꯅ ꯀꯔꯤ ꯃꯇꯧꯅꯣ ꯍꯥꯏꯗꯨꯅ ꯑꯀꯤꯕ ꯈꯥꯡꯕ ꯍꯧꯔꯛꯏ꯫ ꯑꯍꯜ ꯑꯅꯤ ꯑꯁꯦ ꯆꯦꯟꯐꯝ ꯈꯪꯗ꯭ꯔꯦ, ꯇꯧꯐꯝ ꯈꯪꯗ꯭ꯔꯦ꯫ ꯇꯞꯅ ꯇꯞꯅ ꯃꯈꯣꯏꯒꯤ ꯃꯤꯠꯇ ꯎꯔꯤꯕ ꯁꯔꯣꯏꯁꯤꯡ ꯑꯁꯦ ꯅꯛꯁꯤꯜꯂꯛꯈ꯭ꯔꯦ꯫ ꯑꯄꯩꯒꯤ ꯊꯋꯥꯏꯗꯤ ꯌꯥꯝꯅꯁꯨ ꯄꯦꯜꯂꯝꯃꯤ꯫ ꯃꯈꯣꯏ ꯑꯅꯤꯕꯨ ꯋꯥꯍꯟꯕ ꯇꯥꯔꯕꯗꯤ ꯁꯣꯏꯗꯅꯃꯛꯀꯤ ꯌꯥꯟꯕꯥ ꯂꯥꯕꯗꯨꯒ ꯇꯣꯔꯣꯕꯤꯒ ꯊꯣꯛꯂꯛꯀꯅꯤ ꯍꯥꯏꯕꯁꯦ ꯃꯥꯒꯤ ꯆꯦꯠꯅ ꯊꯥꯖꯕꯅꯤ꯫ ꯁꯛꯎꯗꯕ ꯁꯔꯣꯏꯁꯤꯡ ꯑꯗꯨꯁꯨ ꯃꯤꯍꯤꯡ ꯃꯅꯝ ꯅꯝꯕ ꯑꯃꯗꯤ ꯇꯥꯏꯕꯪ ꯃꯤ ꯑꯅꯤꯅ ꯁꯨꯃꯥꯡꯗ ꯂꯩꯕ ꯃꯇꯝ ꯑꯁꯤꯗ ꯃꯈꯣꯏꯁꯤꯡ ꯑꯁꯤꯁꯨ ꯌꯨꯝꯁꯤꯜꯂꯛꯈ꯭ꯔꯦ꯫ ꯑꯗꯨꯒ ꯑꯅꯤ ꯑꯗꯨꯕꯨꯁꯨ ꯍꯦꯛꯇ ꯋꯥꯍꯟꯕ ꯀꯤꯕ ꯀꯌꯥ ꯑꯃ ꯇꯧꯔꯛꯏ꯫ ꯁꯛꯎꯗꯕ ꯁꯛꯇꯝꯁꯤꯡ ꯑꯗꯨꯅ ꯃꯈꯣꯏꯒꯤ ꯃꯁꯥꯗ ꯍꯥꯏꯔꯞꯇꯪ ꯁꯥꯎꯝꯃꯣꯏ ꯀꯔꯤꯑꯣꯏ ꯊꯦꯡꯕ ꯃꯇꯝ ꯑꯁꯤꯗ ꯑꯅꯤ ꯑꯁꯦ ꯑꯃꯨꯛ ꯍꯦꯟꯅ ꯀꯤꯗꯨꯅ ꯂꯥꯎꯕ ꯍꯧꯔꯛꯏ꯫ ꯂꯥꯎꯕꯒꯤ ꯈꯣꯟꯖꯦꯜ ꯑꯁꯦ ꯑꯁꯣꯝ ꯆꯠꯁꯤꯟꯅ ꯂꯩꯔꯤꯕ ꯇꯣꯔꯣꯕꯤꯅ ꯇꯥꯔꯝꯃꯤ꯫ ꯑꯗꯨꯕꯨ ꯇꯣꯔꯣꯕꯤꯒꯤ ꯋꯥꯈꯟꯗꯅ ꯈꯜꯂꯤ ꯃꯈꯣꯏ ꯁꯔꯣꯏꯁꯤꯡ ꯑꯁꯤꯅ ꯀꯤꯅꯅꯕꯅꯤ ꯍꯥꯏꯗꯨꯅ ꯑꯇꯣꯞꯄ ꯈꯣꯟꯖꯦꯜ ꯁꯥꯗꯨꯅ ꯇꯧꯔꯤꯕꯅꯤ ꯍꯥꯏꯗꯨꯅ ꯃꯍꯥꯛ ꯉꯥꯏꯍꯥꯛꯇꯪ ꯈꯜꯂꯝꯃꯤ꯫ ꯑꯁꯨꯝꯅ ꯁꯨꯃꯥꯡ ꯑꯁꯤꯃꯛꯇꯗ ꯅꯨꯄꯥ ꯑꯅꯤ ꯑꯁꯤ ꯁꯔꯣꯏꯁꯤꯡ ꯑꯁꯤꯅ ꯅꯝꯃꯠꯇꯨꯅ ꯍꯥꯠꯅꯅꯕ ꯑꯃꯗꯤ ꯋꯥꯍꯟꯕ ꯀꯌꯥ ꯑꯃ ꯍꯧꯔꯛꯏ꯫ ꯃꯇꯝ ꯑꯁꯤꯗ ꯑꯍꯜ ꯑꯅꯤ ꯑꯁꯤꯅ ꯀꯤꯕꯗꯒꯤ ꯀꯅꯥ ꯀꯅꯥ ꯂꯩꯕꯒꯦ, ꯑꯩꯈꯣꯏꯕꯨ ꯀꯟꯕꯤꯌꯨ ꯍꯥꯏꯗꯨꯅ ꯀꯟꯅ ꯂꯥꯎꯕ ꯍꯧꯔꯛꯏ꯫ ꯊꯪꯅꯕꯗ ꯂꯩꯕ ꯃꯤꯀꯞ ꯈꯔ ꯊꯣꯛꯄ ꯃꯤꯁꯤꯡ ꯇꯥꯕ ꯍꯧꯔꯛꯏ꯫ ꯇꯥꯕ ꯃꯤꯁꯤꯡ ꯑꯗꯨ ꯃꯥꯒꯤ ꯌꯨꯝꯗꯒꯤ ꯊꯣꯛꯂꯛꯀꯦ ꯍꯥꯏꯗꯨꯅ ꯍꯦꯛ ꯇꯧꯕ ꯃꯇꯝ ꯑꯁꯤꯗꯗꯤ ꯀꯔꯝ ꯇꯧꯔꯤ ꯍꯥꯏꯕ ꯃꯇꯝ ꯑꯁꯤꯗ ꯁꯔꯣꯏꯁꯤꯡ ꯑꯁꯦ ꯑꯁꯨꯛꯀꯤ ꯃꯇꯤꯛ ꯌꯥꯝꯈꯤꯕꯅ ꯊꯣꯔꯛꯀꯗꯕ ꯃꯤꯁꯤꯡ ꯑꯗꯨ ꯃꯈꯣꯏꯒꯤ ꯌꯨꯝꯒꯤ ꯁꯨꯃꯥꯡꯃꯛꯇꯗ ꯃꯈꯣꯏꯒꯤ ꯀꯤꯔꯕ ꯁꯛꯇꯝꯁꯤꯡ ꯑꯁꯦ ꯐꯩꯗꯨꯅ ꯏꯋꯥꯡ ꯋꯥꯡꯕ ꯁꯛꯇꯝꯁꯤꯡ ꯑꯃꯗꯤ ꯃꯁꯝ ꯏꯁꯥꯡ ꯁꯥꯡꯕ ꯁꯛꯇꯝꯁꯤꯡ ꯑꯁꯦ ꯂꯦꯞꯇꯨꯅ ꯂꯩꯈ꯭ꯔꯦ꯫ ꯌꯨꯝꯒꯤ ꯊꯣꯡ ꯍꯥꯡꯗꯣꯛꯇꯨꯅ ꯍꯦꯛ ꯊꯣꯔꯛꯄ ꯃꯇꯝ ꯑꯁꯤꯗ ꯁꯨꯃꯥꯡꯗ ꯑꯗꯨꯝꯅ ꯑꯀꯤꯕ ꯐꯪꯂꯕ ꯃꯑꯣꯡ ꯃꯇꯧꯁꯤꯡ ꯑꯗꯨ ꯎꯕ ꯃꯇꯝ ꯑꯁꯤꯗ ꯃꯈꯣꯏꯁꯤꯡ ꯑꯁꯤ ꯀꯤꯗꯨꯅ ꯌꯨꯝꯒꯤ ꯊꯣꯡꯁꯤꯡ ꯑꯁꯤ ꯆꯦꯟ ꯂꯣꯠꯁꯤꯟꯅꯈꯤ꯫ ꯁꯨꯃꯥꯡꯗ ꯀꯩꯅꯣꯝꯃ ꯂꯩꯍꯧꯔꯦ ꯍꯥꯏꯗꯨꯅ ꯊꯪꯅꯕꯗ ꯂꯩꯕ ꯌꯨꯝꯒꯤ ꯃꯤꯁꯤꯡ ꯑꯗꯨꯝꯅ ꯁꯣꯟꯅꯕ ꯀꯌꯥ ꯑꯃ ꯇꯧꯔꯛꯈꯤ꯫ ꯃꯤ ꯀꯅꯥꯃꯠꯇ ꯌꯨꯝꯗꯒꯤ ꯊꯣꯔꯛꯇꯅꯕ ꯊꯧꯔꯥꯡ ꯁꯤꯟꯈ꯭ꯔꯦ꯫ ꯑꯍꯜ ꯑꯅꯤ ꯑꯁꯤ ꯃꯪꯂꯦꯝ ꯁꯨꯃꯥꯡꯃꯛꯇꯗ ꯂꯣꯏꯁꯤꯜꯂꯒꯦ ꯍꯥꯏꯕꯒꯤ ꯊꯧꯔꯥꯡ ꯑꯃ ꯁꯤꯟꯕ ꯍꯧꯈ꯭ꯔꯦ꯫ ꯇꯣꯔꯣꯕꯤ ꯍꯧꯖꯤꯛ ꯐꯥꯎꯕ ꯊꯣꯛꯂꯛꯇ꯭ꯔꯤ꯫ ꯃꯥꯕꯨ ꯊꯣꯔꯛꯅꯕꯅꯤ ꯍꯥꯏꯗꯨꯅ ꯑꯍꯜ ꯑꯅꯤ ꯑꯁꯤ ꯂꯥꯛꯅꯕ ꯌꯥꯕ ꯂꯥꯛꯅꯕ ꯍꯧꯔꯛꯂꯦ꯫ ꯑꯗꯨꯕꯨ ꯇꯣꯔꯣꯕꯤꯅꯗꯤ ꯃꯈꯣꯏ ꯁꯔꯣꯏꯁꯤꯡ ꯑꯗꯨꯅ ꯇꯧꯔꯤꯕꯅꯤ ꯍꯥꯏꯗꯨꯅ ꯑꯗꯨꯝ ꯈꯜꯂꯒ ꯂꯩꯔꯕꯅꯤ꯫ ꯉꯥꯏꯍꯥꯛꯇꯪꯒꯤ ꯃꯇꯨꯡꯗꯗꯤ ꯇꯝꯊꯤꯔꯕ ꯁꯔꯣꯏꯁꯤꯡ ꯑꯁꯤꯅ ꯂꯥꯛꯅꯕ ꯃꯇꯝꯗ ꯑꯍꯜ ꯑꯅꯤ ꯑꯁꯤ ꯈꯥꯡꯕꯒꯤ ꯄꯥꯡꯒꯜ ꯂꯣꯏꯁꯤꯜꯂꯛꯂꯦ꯫ ꯀꯤꯕꯁꯨ ꯌꯥꯝꯅ ꯍꯦꯜꯂꯕ ꯑꯃꯨꯛꯇ ꯎꯗ꯭ꯔꯤꯕ ꯊꯦꯡꯅꯗ꯭ꯔꯤꯕ ꯊꯧꯗꯣꯛ ꯀꯌꯥ ꯑꯁꯤꯅ ꯃꯔꯝ ꯑꯣꯏꯔꯒ ꯁꯨꯃꯥꯡ ꯑꯁꯤꯃꯛꯇꯗ ꯑꯅꯤ ꯑꯁꯤ ꯆꯞ ꯃꯥꯟꯅꯕ ꯃꯇꯝꯗ ꯋꯥꯟꯊꯗꯨꯅ ꯇꯥꯈꯤꯔꯝꯃꯤ꯫ ꯃꯇꯝ ꯑꯁꯤꯗ ꯁꯔꯣꯏꯁꯤꯡ ꯑꯁꯤꯅ ꯋꯥꯟꯊꯔꯒ ꯇꯥꯔꯤꯕ ꯑꯅꯤ ꯑꯁꯤ ꯅꯝꯗꯨꯅ ꯍꯥꯠꯂꯒꯦ ꯍꯥꯏꯕꯒꯤ ꯊꯧꯔꯥꯡ ꯑꯃ ꯇꯧꯔꯛꯏ꯫ ꯑꯗꯨꯕꯨ ꯂꯥꯏꯒꯤ ꯅꯣꯡꯗꯝ ꯑꯉꯛꯄꯅꯤ꯫ ꯌꯦꯟꯕꯥ ꯂꯥꯕꯗꯣ ꯇꯣꯔꯣꯕꯤ ꯃꯇꯣꯝꯇ ꯂꯩꯍꯧꯔꯤꯕꯁꯦ ꯑꯩ ꯃꯥꯒꯤ ꯃꯅꯥꯛꯇ ꯆꯠꯀꯦ, ꯃꯥꯅ ꯀꯧꯔꯛꯇ꯭ꯔꯕꯁꯨ ꯑꯩ ꯃꯥꯒꯤ ꯃꯅꯥꯛꯇ ꯆꯠꯇꯨꯅ ꯀꯔꯤꯒꯨꯝꯕ ꯈꯔ ꯍꯪꯂꯨꯒꯦ ꯍꯥꯏꯗꯨꯅ ꯍꯦꯛ ꯂꯥꯛꯄ ꯃꯇꯝꯅꯤ ꯃꯥꯒꯤ ꯃꯍꯩꯒꯤ ꯄꯥꯡꯒꯜꯅ ꯌꯦꯟꯕꯥ ꯂꯥꯕꯗꯨ ꯄꯥꯏꯔꯛꯄꯅꯤ꯫ ꯁꯨꯃꯥꯡ ꯑꯁꯤꯃꯛꯇꯗ ꯑꯁꯤꯒꯨꯝꯕ ꯇꯝꯊꯤꯔꯕ ꯊꯧꯗꯣꯛ ꯑꯃ ꯊꯣꯛꯂꯛꯄꯁꯤ ꯎꯕꯗꯒꯤ ꯌꯦꯟꯕꯥ ꯂꯥꯕꯁꯦ ꯃꯥꯒꯤ ꯀꯜꯂꯕ ꯃꯍꯩꯒꯤ ꯃꯇꯦꯡꯅ ꯆꯣꯡꯁꯤꯜꯂꯛꯈ꯭ꯔꯦ, ꯄꯥꯏꯁꯤꯜꯂꯛꯈ꯭ꯔꯦ꯫ ꯑꯗꯨꯒ ꯌꯥꯝꯅ ꯀꯟꯅ ꯂꯥꯟꯊꯦꯡꯅꯕ ꯍꯥꯏꯕꯗꯣ ꯑꯣꯏꯔꯛꯏ꯫ ꯁꯔꯣꯏꯁꯤꯡ ꯑꯁꯤꯒ ꯁꯨꯃꯥꯡ ꯑꯁꯤꯗ ꯌꯦꯟꯕꯥ ꯂꯥꯕꯁꯤꯒ ꯌꯥꯝꯅ ꯀꯜꯂꯕ ꯃꯍꯩ ꯑꯃꯒ ꯂꯣꯏꯅꯅ ꯂꯥꯟꯊꯦꯡꯅꯔꯛꯏ꯫ ꯌꯦꯟꯕꯥ ꯂꯥꯕꯁꯤꯅ ꯃꯌꯥꯝ ꯑꯁꯤ ꯃꯥꯌꯣꯛꯅꯕ ꯃꯇꯝ ꯑꯁꯤꯗ ꯃꯁꯥꯗ ꯑꯋꯥꯕ ꯍꯥꯏꯕꯗꯣ ꯃꯥꯌꯣꯛꯅꯔꯦ꯫ ꯃꯍꯥꯛꯁꯨ ꯌꯥꯝꯅ ꯀꯟꯅ ꯉꯝꯅꯕꯅꯤ ꯍꯥꯏꯗꯨꯅ ꯂꯥꯟꯊꯦꯡꯅꯔꯝꯃꯅꯤ꯫ ꯑꯗꯨꯕꯨ ꯉꯝꯂꯛꯇ꯭ꯔꯕꯗ ꯃꯥꯒꯗꯤ ꯇꯣꯔꯣꯕꯤꯒ ꯄꯥꯎ ꯐꯥꯎꯅꯕ ꯉꯝꯃꯤ꯫ ꯃꯍꯥꯛꯅ ꯌꯦꯟꯒꯤ ꯈꯣꯟꯖꯦꯜꯗ ꯌꯥꯛꯅ ꯈꯣꯡꯂꯛꯏ꯫ ꯃꯥꯅ ꯈꯣꯡꯂꯤꯕ ꯈꯣꯟꯖꯦꯜ ꯑꯁꯤ ꯇꯣꯔꯣꯕꯤꯕꯨ ꯀꯧꯔꯤꯕꯅꯤ꯫
माबु थोरउ हाइरिबनी असुमना खोंगललिबे खोंजेल असिना हाइरी आई अवाब तारे नाकी सुमांग मक्तदा अइना अवाब तारगा नंग कदाइदा लेबनो नंगसु लेरमदे नंग थोरउ अइगी मतेंग पांगलु लाउ हादुना माबु तोरोबी करकपनी मचिल्लदुना यागना येनी खोंजेंदे खोंलगा तोरोबी कोरे तोरोबी हनमुक्ति येनबा लाबदी खोंजेंदो ताब मतमसिदा मा खांगबा ngamdre माकसे मनिंग थुंगी थोंगदो हांगदोक्तुना माकसे चेंथोरक मतमसिददी सुमांग अदुदा मियोय अनि मतारे अदुगा येनबा लाबसिगा फत्रब सरोय कया अमक लांथिंगनबा मतवसे तोरोबीन उरमे तोरोबी छावदा मै हौरे मसिदगी मागे हौनबी तोरए मागी मसमसे मैदी मचू चंख्रे मसम पुम चप चप जुंख्रे ममित मना इराव लाउख्रे मसिलसे इपै इराव लाउ तौदुना हेक्ता लाउदुना चोंखिलख्रे तोरोबी अमदी यनबा लाब मखोय अनि पाख्रे यनबा लाबगी मथक्ता तोरोबी तोंख्रे अदुगा पाइदुना फत्रब सरोय कया से लांथेंगनबा हौख्रे असोमददी ngahaktan magi sarosing adugi mitam singaduna mai pakpigi lambirum changsilamba moong matau kaya adu ubada amaiba khongnem yamna harawramani adubu tamna maithibegi lambirum da halapka matam sida amaiba khongnem yamna saukre asumna minute khara lathinraba tungdadi sarosing ase mokoi ki pangal singado loiraktuna amadi mokoina lanthinraba ngamdabadagi mokoi kai kai dun chena khirami abai gi thawai su yamna pen khiramdi maksu pambai lektrabanina अमाइब खोनंग मनाक्तमना मखोय म्याम चेन मतम पाइकि मतम असिदा मासु यावखिरमी असुमना तोरोबी अमदी यनबा लाब मखोय अनिसे इस करिनो करि मतोना हदन वाहंगने यनबा लाबना करिगिनो नंग कदाय लोटलुबनो करिगि थुरपत्रिबनो हदन वाहंगी तोरोबी सु वरि सिंगसे मफम असिदा मतांग असिदा लिथोक्त्रे तारिबा अहल अनिसे मबानी चंगदुना मतेंग पांगले सिंखले अहल अनिसिबु ज्ञान तारकनेब तोरोबीने कन्न होने मिकुप खरेगी तुंगददी अहल अनिसे वखल तारले वखल तारक मतमदा येन अमगा मी सुनत्तब इतेन तेलब मसम तोरो खोइब मी योय करियोय तौ सक्ता मसी उबद अहल अनिसे अमुकी हेना कीख्रे तोरोबीने हरमी कीगनु नखोय अनिबु कनबा लाकपने अखोय अनिसे लाइग मसक कोइब सक्तमनी कनागुम सिंगददी अखोयगी मरमदा असेंग वरि लिथोकप यारोय नबानिबु अखोयने कल्लबनी चलो युम मैकई पांगलो हजिक्ति कनामतन नखोयदा अयद पीबसु ngamlore नखोयना चकदुरब थबा अदु खांगी ngasiगि चलुरगनु युम चंगलो युम योरबतुंग युमगि थोंग चेनलो सिलु अदुग ngahaktung पोथाव वादो हाइबलो फातिङै यनबा लाबदुन इङना तमना खोंनि इ माना खोंलिबदो तोरोबिदा वा हाइरबनि माना हायु हाइबो वा मसु तोरोबिदा हारकपदगी तोरोबिना नोकफेट तौना अहलनि सिदा हाइख्रे नखोयना तुमलमदाइगी मतमदा नखोयना काउरोइदबदी मतुंग तारकपदा खुल्लसिगी मियामजु सोनबा होरसुनो नखोयना करिगुम सोनबा तारबदी अवाब खुतिमुत लोइना कोकनी खांगो नखोयना तुमलमदाइगी मतमदा असुमना सोलो तोरोबी अहुमलक सोलगा नखोय तुमको अदु ओइबा तारबदी अवाब कोकनी नखोय चलको हाबदगी अहलनि से यामना कीना चखिरमी अदुगा तोरोबीने यनबा लाबदा नोकफेट तौनी जेंगी मखोय चखरबा तुंगदा यनबा लाबसिना मागी मथक तुंखलु हादुना तोरोबी से तुंखललमी अदुगा खुल लेकाय सिगे अकोयबदा कोइना पाइबा होरे ngasiदी लेकाय अदुमक्तदा अकीबि यामना थोखरबनी युमयुंगी मिसिंग अदो इमुंगदगा थोनखिबा नते अकीबो वारिसिंग अदो तमना नोंगान फुंगान तरबा मतम फावबदा मखोय कीना खांगलिबनी तोरोबीना यनबा लाबगी मथक तोंगदना कोइना पादुना हाइख्रे लमदम मसिदा अइना लमदम मसिबु ngak senaba ai laklabani nakhoi karimata waganu aki akang khudimosing ado aina ngakthokpigani nakoina aibu thajaraba aibu ningba tarabadi nakoina tumlamdai matam amadi thabak chapra matamda soluko torobi ahumlak solaga nakoi thabak chalu nakoi tumu adu oiba tarabadi nakoina singi awaba kokani haibu singa se nakoi kawgunu lamdam ase aina ngakpi shenbirabani fattaba lai khudima aina tanthoklabani haduna मखो पोंगना तोरोबिना लरमी माना लाउब खोंजेल अदु ताबा मतम असिदा पेलदुना यनबा लाबसिना अहुमलक मरिदक कन्न खोंखिरमी मखांगाई बियु मयामबो अरोइबदा दान खुमन अमुकन खुरुमजरी